Very nice. ꯑꯁꯤꯗ ꯑꯕꯦꯝꯃ ꯇꯧꯔꯤꯁꯦ ꯌꯦꯡꯉꯨ꯫ ꯁꯦ, ꯑꯍꯤꯡꯗ ꯑꯗꯨꯝ ꯁꯥꯟꯅ ꯂꯩꯕ, ꯑꯍꯤꯡꯗ ꯄꯨꯡ 4-5 ꯁꯥꯟꯅ ꯂꯩꯌꯦꯕ ꯑꯍꯤꯡꯗ꯫ ꯍꯧꯖꯤꯛꯅ ꯇꯨꯝꯃꯤꯕ꯫ ꯍꯤꯗꯥꯛ ꯀꯥꯞꯄ ꯆꯠꯂꯝꯗꯥꯏꯁꯦ ꯇꯨꯝ ꯂꯩꯔꯦ ꯍꯥꯏꯕ꯫ ꯍꯧꯒꯠꯂꯛꯑꯣꯅꯦ꯫ ꯇꯧꯔꯤꯁꯦ ꯌꯦꯡꯉꯨ꯫ ꯐꯖꯅ ꯂꯦꯡꯉꯁꯨ ꯃꯥꯅ ꯇꯨꯝꯈ꯭ꯔꯗꯤꯗꯣ꯫ ꯍꯧꯒꯠꯂꯛꯑꯣꯅꯦ꯫ ꯌꯥꯗ꯭ꯔꯤ ꯌꯦꯡꯉꯨ꯫ ꯑꯩ ꯂꯣꯏꯁꯤꯟꯈꯤꯒꯦ꯫ ꯑꯣꯏ꯫ ꯑꯕꯦꯝꯃ, ꯅꯣꯛꯀꯜꯂꯦ꯫ Good morning. ꯍꯤꯗꯥꯛ ꯀꯥꯞꯄꯨꯔꯁꯤ ꯂꯥꯛꯑꯣ꯫ ꯍꯥ? ꯃꯤꯠ ꯄꯥꯡꯊꯣꯔꯛꯑꯣ ꯍꯥꯏꯃ꯫ ꯇꯧ ꯌꯦꯡꯉꯨꯀꯣ, ꯎꯏ ꯂꯩꯔꯦ ꯌꯦꯡꯉꯨꯀꯣ꯫ ꯍꯧꯒꯠꯂꯣ꯫ ꯍꯩꯃꯥ꯫ ꯍꯧꯗꯤ ꯍꯧꯒꯠꯂꯦ ꯃꯥꯏꯁꯦ꯫ ꯅꯣꯛꯐꯦꯠ ꯅꯣꯛꯐꯦꯠ ꯇꯧꯏ ꯌꯦꯡꯉꯨ꯫ ꯃꯤꯠ ꯄꯥꯡꯊꯣꯔꯛꯑꯣ ꯍꯥꯏꯔꯒ꯫ ꯃꯥ ꯀꯧꯕꯗꯤ ꯇꯥꯏꯅꯦꯕ, ꯃꯃꯤꯠ ꯄꯥꯡꯊꯣꯛꯄ ꯉꯝꯗꯕꯗꯣ꯫ ꯇꯨꯝꯅꯤꯡꯃꯟꯕꯩ꯫ ꯍꯦꯟꯕꯒꯤ꯫ ꯍꯧꯒꯠꯂꯣ ꯃꯤ꯫ ꯍꯧꯒꯠꯂꯦ, ꯃꯤꯠ ꯄꯥꯡꯊꯣꯔꯛꯑꯦ꯫ ꯃꯤꯠ ꯄꯥꯡꯊꯣꯔꯛꯑꯦ꯫ ꯋꯥꯎ, ꯌꯥꯝ ꯐꯖꯩꯌꯦ ꯁꯤꯗꯤ꯫ ꯑꯩꯒꯥꯕꯣꯛꯅ ꯂꯩꯕꯤꯔꯛꯄ꯫ ꯍꯥ, ꯗꯧꯗꯧꯒ ꯑꯩꯒꯥꯕꯣꯛꯀꯅ ꯂꯩꯕꯤꯔꯛꯄꯀꯣ꯫ ꯁꯤꯗꯤ ꯈꯨꯐꯖ ꯑꯃ꯫ ꯃꯆꯥꯊꯣꯏꯕꯤꯁꯦ ꯃꯁꯛ ꯌꯥꯝ ꯐꯖ ꯊꯣꯛꯈ꯭ꯔꯦ ꯁꯤꯗꯤ꯫ ꯍꯥ, ꯇꯨꯝ ꯍꯧꯒꯠꯇ ꯉꯥꯏꯕꯒ ꯃꯥꯟꯗ꯭ꯔꯦ ꯁꯤꯗꯤ꯫ ꯐꯤꯔꯣꯟ ꯐꯖꯕ ꯁꯦꯠꯄ ꯈꯪꯕ꯭ꯔꯥ ꯅꯪꯕ? ꯃꯃꯥ ꯃꯆꯥꯊꯣꯏꯕꯤꯒꯁꯦ ꯌꯦꯡꯉꯣ, ꯌꯥꯝ ꯐꯖꯩꯌꯦ꯫ ꯑꯌꯥ, ꯍꯦꯌꯔ ꯕꯦꯟꯒ ꯐꯥꯏꯌꯦ, ꯀ꯭ꯂꯤꯞꯀ ꯐꯥꯏꯌꯦ ꯇꯨ꯫ ꯑꯌꯥ, ꯈꯨꯐꯖꯕꯅꯦ꯫ ꯑꯝꯇ ꯅꯣꯛꯂꯛꯑꯣꯗꯅ ꯁꯣꯝꯗ ꯌꯦꯡꯉꯒ꯫ ꯑꯌꯥ, ꯅꯣꯛꯂꯛꯑꯣꯗꯅ ꯑꯝꯇ꯫ ꯆꯠꯁꯦ, ꯆꯠꯁꯦ꯫ ꯑꯕꯦꯝꯃ ꯍꯣꯏ ꯑꯥ ꯂꯩꯔꯦ ꯇꯨ꯫ ꯉꯁꯤ ꯁꯟꯗꯦꯅꯦ꯫ ꯑꯗꯨꯕꯨ ꯑꯩ ꯋꯥꯛ ꯁꯥꯏꯠꯇ ꯂꯥꯛꯑꯣꯅ ꯀꯧꯔꯛꯑꯦ꯫ ꯊꯣꯡꯁꯤ ꯌꯧꯔꯝꯗ꯭ꯔꯦ, ꯃꯥ ꯂꯣꯜꯂꯝꯃꯤꯁꯦ꯫ ꯅꯪ ꯈꯣꯠꯇꯠꯂꯨꯔꯕꯣ ꯈꯔ? ꯈꯣꯠꯇꯦ, ꯑꯩ ꯃꯥꯛꯁ ꯎꯞꯄꯤ꯫ ꯆꯠꯁꯦ꯫ ꯀꯩ ꯌꯦꯡꯉꯤꯅꯣ ꯅꯪꯗꯣ? ꯆꯪꯕꯤ ꯄꯣꯠꯇꯦꯕ꯫ ꯀꯩ ꯌꯦꯡꯉꯤꯅꯣꯕ? ꯄꯄꯥꯅ ꯀꯧꯕ ꯇꯥꯗ꯭ꯔꯕꯣ? ꯀꯩ ꯌꯦꯡꯉꯤꯅꯣꯕ? ꯑꯩ ꯑꯁꯤ ꯀꯥꯔꯇꯨꯟ ꯌꯦꯛꯄ ꯃꯌꯥꯝꯁꯦ꯫ ꯑꯉꯥꯡꯁꯦ ꯀꯥꯔꯇꯨꯟꯁꯦ ꯑꯗꯨꯝ ꯄꯥꯝꯕꯖꯥꯠꯅꯤꯀꯣ꯫ ꯁꯤ ꯐꯣꯇꯣ ꯌꯦꯛꯄ ꯃꯥ ꯀꯩꯝ ꯈꯪꯗꯕ, ꯃꯥ ꯑꯗꯨꯝ ꯌꯦꯡ ꯂꯩ꯫ ꯑꯗꯨꯅꯦꯕ ꯈꯔ ꯈꯪꯉꯛꯄ ꯀꯥꯟꯗ ꯐꯣꯟꯗ ꯉꯥꯎꯗꯣꯔꯤꯁꯤꯗꯤ꯫ ꯐꯣꯟꯗ ꯉꯥꯎꯗꯣꯔꯤꯁꯤꯗꯤ, ꯍꯧꯖꯤꯛꯇꯩ ꯉꯥꯎꯍꯜꯂꯒꯦꯅ ꯈꯜꯂ ꯂꯩꯔꯕꯣ? ꯉꯥꯎꯗꯣꯔꯤꯁꯤꯗꯤꯅꯦ꯫ ꯀꯥꯔꯇꯨꯟ ꯑꯗꯨꯝ ꯌꯦꯡꯉꯤꯗ ꯍꯣꯔꯦꯟ꯫ ꯐꯣꯟꯗ ꯌꯦꯡꯍꯟꯕ ꯌꯥꯗꯦ ꯑꯗꯣ, ꯇꯤꯚꯤꯗ ꯌꯦꯡꯍꯜꯂꯣ꯫ ꯃꯌꯥꯝ, ꯏꯗꯤꯠ ꯇꯧꯕ ꯀꯥꯟꯗ ꯁꯤ ꯄꯥꯔꯠꯁꯤ ꯌꯧꯔꯛꯄꯗ ꯑꯩ ꯀꯩꯅꯣꯝꯃ ꯅꯤꯡꯁꯤꯡꯉꯦ꯫ ꯑꯩꯅ ꯉꯁꯥꯏ ꯐꯣꯟꯗ ꯌꯦꯡꯍꯟꯒꯅꯨ, ꯇꯤꯚꯤꯗ ꯑꯣꯏꯅ ꯌꯦꯡꯍꯜꯂꯨꯅ ꯍꯥꯏꯖꯕꯒꯤ ꯄꯥꯔꯠꯇꯣ, ꯑꯗꯨꯒꯤ ꯃꯇꯥꯡꯒꯤꯗꯨꯅꯦ꯫ ꯑꯗꯣ ꯍꯧꯖꯤꯛꯀꯤ ꯃꯇꯝꯁꯤꯗ ꯐꯣꯟ, ꯇꯤꯚꯤ ꯁꯤꯒꯨꯝꯕ ꯃꯌꯥꯝꯁꯦ ꯑꯉꯥꯡꯗ ꯌꯦꯡꯒꯅꯨ ꯍꯥꯏꯕꯁꯦ ꯀꯩꯁꯨ ꯌꯥꯔꯣꯏꯕ꯫ ꯑꯗꯨꯝ ꯑꯩꯈꯣꯏꯁꯨ, ꯑꯩꯈꯣꯏꯅ ꯌꯦꯡꯕꯗ ꯑꯗꯨꯝ ꯌꯥꯎꯁꯤꯜꯂꯛꯀꯅꯦꯕ꯫ ꯑꯗꯨꯕꯨ ꯑꯗꯨꯒ ꯑꯃꯨꯛ ꯐꯣꯟꯁꯤꯗꯤ ꯑꯃꯨꯛ ꯄꯥꯏꯔꯒ ꯂꯩꯕꯅꯤꯅ, ꯑꯗꯨꯗꯗꯤ ꯑꯃꯨꯛ ꯍꯦꯟꯅ ꯃꯣꯏꯅ ꯍꯦꯟꯅ ꯃꯈꯣꯏꯗ ꯈꯪꯅꯤꯡꯕ ꯄꯣꯠ ꯑꯃ ꯑꯣꯏꯗꯣꯏꯅꯦꯕ ꯑꯉꯥꯡꯁꯤꯡꯗꯁꯨꯀꯣ꯫ ꯑꯗꯨꯕꯨ ꯑꯦꯛꯁꯄꯔꯠꯁꯤꯡꯅ ꯍꯥꯏꯕꯒꯤ ꯃꯇꯨꯡ ꯏꯟꯅ, ꯑꯩꯈꯣꯏꯒꯤ ꯑꯦꯛꯁꯄꯔꯠꯁꯤꯡꯅ ꯍꯥꯏꯕꯒꯤ ꯃꯇꯨꯡ ꯏꯟꯅ, ꯆꯍꯤ 2 ꯌꯧꯗ꯭ꯔꯤꯕ ꯑꯉꯥꯡꯗꯗꯤ ꯃꯣꯕꯥꯏꯜ ꯐꯣꯟꯒꯨꯝꯕ, ꯇꯦꯂꯤꯚꯤꯖꯟꯒꯨꯝꯕ ꯁꯤꯗꯩꯁꯤꯗ ꯌꯥꯝꯅ ꯇꯣꯏꯅ ꯑꯦꯛꯁꯄꯣꯖ ꯇꯧꯕꯁꯦ ꯐꯠꯇꯦꯅ ꯑꯗꯨꯃꯥꯏꯅ ꯍꯥꯏꯌꯦꯕꯀꯣ꯫ ꯑꯩꯈꯣꯏꯒꯤ ꯍꯧꯖꯤꯛꯀꯤ ꯀꯥꯟꯅꯕ ꯏꯟꯐꯣꯔꯃꯦꯁꯟ ꯃꯌꯥꯝ ꯄꯤ, ꯀꯥꯟꯅꯕ ꯑꯉꯥꯡꯁꯤꯡꯗ ꯂꯔꯅꯤꯡ ꯃꯌꯥꯝ ꯑꯃ ꯐꯪꯍꯜꯂꯦꯕ꯫ ꯐꯣꯟꯗꯩꯕꯨ ꯑꯣꯏꯔꯣ, ꯑꯗꯩ ꯇꯤꯚꯤꯗꯕꯨ ꯑꯣꯏꯔꯣ, ꯑꯩꯈꯣꯏꯒꯤ ꯔꯥꯏꯝꯁꯄꯨ ꯑꯣꯏꯔꯣ, ꯑꯃꯕꯨ ꯑꯣꯏꯔꯣ, ꯑꯃꯕꯨ ꯑꯣꯏꯔꯣ, ꯃꯌꯥꯝ ꯂꯩꯔꯤꯕ ꯃꯌꯥꯝꯁꯦ, ꯁꯤꯁꯦ ꯑꯩꯈꯣꯏ ꯁꯤꯗꯒꯤ ꯀꯥꯟꯅꯕ ꯃꯌꯥꯝ ꯐꯪꯉꯦꯕ꯫ ꯑꯗꯣ ꯁꯤꯁꯨ ꯑꯩꯈꯣꯏ ꯂꯧꯗꯕ ꯌꯥꯗꯦꯕ꯫ ꯑꯗꯨꯕꯨ ꯑꯉꯥꯡꯁꯤꯡꯗ ꯃꯈꯣꯏꯒꯤ ꯃꯤꯠꯇ ꯑꯟꯅꯦꯁꯦꯁꯔꯤ ꯁ꯭ꯇ꯭ꯔꯦꯟ ꯃꯌꯥꯝ ꯑꯃ ꯄꯤꯕꯗꯣ, ꯑꯗꯨꯁꯨ ꯐꯠꯇꯦꯕ꯫ ꯑꯗꯨꯅ ꯑꯉꯥꯡꯅ ꯐꯣꯟ ꯄꯥꯏꯕ ꯅꯠꯇ꯭ꯔꯒ ꯇꯤꯚꯤ ꯌꯦꯡꯕ ꯁꯨꯃꯥꯏꯅ ꯇꯧꯕꯁꯦ, ꯇꯤꯚꯤ ꯌꯦꯡꯕꯗꯅ ꯂꯥꯞꯅ ꯐꯝꯃꯒ ꯌꯦꯡꯍꯟꯕꯀꯣ, ꯑꯗꯨꯒ ꯐꯣꯟ ꯄꯥꯏꯕ ꯀꯥꯟꯗꯁꯨ ꯐꯣꯟꯗꯤ ꯑꯃꯨꯛ ꯅꯛꯅ ꯅꯛꯅ ꯄꯥꯏꯗꯅ, ꯑꯗꯨꯅ ꯃꯤꯅꯤꯠꯁꯦ 15ꯗꯒꯤ ꯍꯦꯟꯅ ꯑꯦꯛꯁꯄꯣꯖ ꯇꯧꯕꯤꯗꯕ ꯑꯉꯥꯡꯁꯤꯡꯁꯦꯀꯣ꯫ ꯑꯗꯨꯒ ꯁꯤꯒꯤ ꯀꯥꯟꯅꯗꯕ ꯈꯔꯁꯨ ꯂꯩꯌꯦꯕ꯫ ꯑꯩꯈꯣꯏꯅ ꯑꯉꯥꯡꯁꯤꯡꯁꯤꯅ ꯐꯣꯟꯗ ꯄꯥꯏꯔꯒ ꯑꯉꯥꯡꯁꯦ ꯅꯤꯡꯉꯥꯏ ꯇꯧꯗꯦꯅ ꯐꯣꯟ ꯄꯥꯏꯍꯜꯂ ꯂꯩꯍꯟꯕ ꯀꯥꯟꯗꯀꯣ, ꯑꯩꯈꯣꯏꯒꯤ ꯁꯟ ꯁꯥꯕ ꯍꯩꯔꯛꯄ ꯑꯉꯥꯡꯕꯨ ꯑꯣꯏꯔꯣ, ꯅꯠꯇ꯭ꯔꯒ ꯁꯥꯟꯅꯕ ꯍꯩꯕ ꯑꯉꯥꯡꯕꯨ ꯑꯣꯏꯔꯣ, ꯃꯈꯣꯏꯁꯦ ꯐꯣꯟꯗ ꯌꯦꯡꯉ ꯂꯩꯉꯩꯗ ꯐꯤꯖꯤꯀꯦꯜ ꯑꯦꯛꯇꯤꯚꯤꯇꯤꯁ ꯑꯝꯇ ꯇꯧꯔꯔꯣꯏꯕ꯫ ꯐꯣꯟꯗꯨꯗ ꯑꯗꯨꯝ ꯌꯦꯡꯉꯒ, ꯐꯣꯟꯗ ꯒꯦꯝ ꯁꯥꯟꯅꯕꯕꯨ ꯑꯣꯏꯔꯣ, ꯅꯠꯇ꯭ꯔꯒ ꯀꯥꯟꯅꯕ ꯑꯇꯣꯞꯄ ꯔꯥꯏꯝꯁ ꯇꯥꯕ ꯑꯣꯏꯔꯣ, ꯃꯥꯒꯤ ꯑꯉꯥꯡꯁꯤꯡꯒꯤꯀꯣ ꯀꯥꯟꯅꯕ ꯑꯦꯛꯇꯤꯚꯤꯇꯤꯁ ꯃꯌꯥꯝ ꯑꯃ ꯌꯦꯡꯕꯕꯨ ꯑꯣꯏꯔꯣ, ꯑꯗꯨꯏꯁꯨ ꯃꯥ ꯑꯗꯨꯗ ꯌꯦꯡꯉ ꯂꯩꯔꯅꯤ꯫ ꯑꯗꯨꯒꯤ ꯃꯇꯝ, ꯃꯥꯅ ꯌꯦꯡꯉꯤ ꯃꯇꯝꯗꯨꯗ ꯁꯥꯟꯅꯕꯒꯤ ꯃꯇꯝꯗꯣ ꯂꯩꯔꯔꯣꯏꯕ꯫ ꯑꯗꯨꯅ ꯃꯥꯁꯦ ꯅꯣꯏꯈꯠꯂꯛꯄꯒꯨꯝꯕ, ꯑꯗꯨꯒꯨꯝꯕ ꯃꯌꯥꯝ ꯇꯟꯁꯤꯟꯈꯤꯕ, ꯑꯣꯕꯦꯁꯤꯇꯤ, ꯑꯗꯨꯝꯕ ꯂꯥꯛꯄ ꯌꯥꯕꯒꯤ ꯆꯥꯟꯁꯦꯁ ꯃꯌꯥꯝ ꯂꯩ꯫ ꯑꯩꯅ ꯍꯥꯏꯕ ꯅꯠꯇꯦ, ꯑꯦꯛꯁꯄꯔꯠꯁꯤꯡꯅ ꯍꯥꯏꯕꯅꯦ꯫ ꯑꯩ ꯑꯥꯔꯇꯤꯀꯜ ꯈꯔ ꯁꯨꯝ ꯌꯦꯡꯉꯝꯕꯅꯦꯕ꯫ ꯑꯗꯨꯗ ꯑꯦꯛꯁꯄꯔꯠꯁꯤꯡꯅ ꯍꯥꯏꯕ ꯃꯌꯥꯝꯗꯨꯅꯦ ꯑꯩꯅ ꯃꯌꯥꯝꯗꯁꯨ ꯁꯤꯌꯔ ꯇꯧꯖꯅꯤꯡꯕꯀꯣ꯫ ꯑꯩꯁꯨ ꯌꯥꯝ ꯈꯪꯕꯗꯤ ꯅꯠꯇꯦ, ꯑꯩꯁꯨ ꯑꯍꯥꯟꯕ ꯏꯆꯥꯅꯦ꯫ ꯑꯩꯁꯨ ꯑꯦꯛꯁꯄꯤꯔꯤꯌꯦꯟꯁ ꯁꯨꯝ ꯇꯧꯔꯀꯥꯟꯗ, ꯑꯩꯅ ꯇꯧꯔꯛꯄ ꯑꯦꯛꯁꯄꯤꯔꯤꯌꯦꯟꯁ ꯃꯌꯥꯝ ꯁꯨꯃꯥꯏꯅ ꯇꯧꯔꯒꯗꯤ ꯁꯤ ꯇꯧꯏ ꯍꯥꯏꯕꯅꯆꯤꯡꯕꯗꯣ ꯑꯩ ꯑꯗꯨꯝ ꯁꯤꯌꯔ ꯇꯧꯖꯔꯛꯀꯦ꯫ ꯑꯩꯅ ꯍꯧꯖꯤꯛ ꯍꯥꯏꯔꯤꯕ ꯃꯌꯥꯝꯁꯤꯁꯨ ꯂꯣꯏꯅꯃꯛ ꯆꯨꯝꯅꯤ ꯍꯥꯏꯕꯗꯤ ꯀꯩꯁꯨ ꯂꯩꯇꯦ꯫ ꯑꯩꯁꯨ ꯑꯥꯔꯇꯤꯀꯜꯗꯤ ꯌꯦꯡꯉꯒ, "ꯁꯤꯗꯤ ꯇꯧꯕ ꯌꯥꯏ, ꯁꯨꯃꯥꯏꯅ ꯊꯣꯛꯄ ꯌꯥꯏ" ꯍꯥꯏꯅ ꯈꯜꯂꯒ ꯑꯩ ꯃꯌꯥꯝꯗ ꯑꯩꯒꯤ ꯑꯣꯄꯤꯅꯤꯌꯟ ꯁꯤꯌꯔ ꯇꯧꯖꯕꯅꯤ꯫ ꯃꯈꯥ ꯌꯦꯡꯃꯤꯟꯅꯔꯁꯤ꯫ ꯍꯦ! ꯀꯔꯤꯅꯣ ꯅꯪꯅ ꯌꯦꯡꯉꯤ ꯃꯌꯥꯝꯗꯨꯕꯣ? ꯍꯩꯃꯥ꯫ 11.4꯫ ꯀꯥꯞꯄꯒꯦꯁꯦ꯫ ꯀꯥꯞꯄꯒꯦꯁꯦ꯫ ꯅꯨꯡꯉꯥꯏꯍꯦ ꯁꯤꯗꯤ꯫ ꯃꯆꯥꯁꯤꯗꯤ ꯄꯨꯔꯥ ꯃꯃꯥꯅ ꯀꯩ ꯄꯤꯖꯔꯒꯦꯕ? ꯌꯥꯝ ꯐꯔꯦꯕ ꯃꯁꯥꯁꯦ ꯇꯤꯛ ꯇꯤꯛ ꯂꯥꯎꯈꯩ꯫ ꯃꯤ ꯆꯠꯄ ꯍꯩꯔꯕꯣ? ꯏꯃꯥ꯫ ꯑꯣ꯫ ꯁꯦ, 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 ꯀꯥꯞꯇ꯭ꯔꯤꯌꯦ꯫ ꯀꯥꯞꯄꯒꯦ, ꯀꯥꯞꯄꯒꯦ, ꯃꯆꯥꯗꯤꯀꯣ꯫ ꯁꯦ, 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 ꯐꯔꯦ, ꯐꯔꯦ, ꯐꯔꯦ꯫ ꯀꯩꯅꯣꯍꯦ? ꯊꯥꯡꯒꯠꯂꯣ, ꯊꯥꯡꯒꯠꯂꯣ, ꯁꯨꯃꯥꯏꯅ ꯊꯥꯡꯒꯠꯂꯣ꯫ ꯑꯣꯏ, ꯑꯁ! ꯃꯥ ꯊꯥꯡꯒꯠꯄ ꯉꯝꯗ꯭ꯔꯦ꯫ ꯑꯦ, ꯅꯥꯕ꯭ꯔꯅꯦ? ꯅꯥꯗꯦ꯫ ꯐꯔꯦ꯫ ꯑꯣ, ꯑꯣ, ꯅꯥꯗꯦ, ꯅꯥꯗꯦ꯫ ꯅꯥꯗꯦ꯫ ꯂꯣꯏꯔꯕ ꯅꯠꯇ꯭ꯔꯣ? ꯂꯣꯏꯔꯦ, ꯂꯣꯏꯔꯦ꯫ ꯂꯣꯏꯔꯦ, ꯇꯣ, ꯂꯣꯏꯔꯦ, ꯅꯦꯅꯦ, ꯌꯦꯡꯒꯦ, ꯂꯣꯏꯔꯦ꯫ ꯅꯁꯛꯇꯣ ꯌꯦꯡꯒꯦ꯫ ꯐꯈ꯭ꯔꯦ꯫ ꯌꯥꯝ ꯀꯜꯂꯤꯅꯦꯕ ꯆꯥꯊꯣꯏꯕꯤꯁꯤꯗꯤ꯫ ꯀꯩꯁꯨꯝ ꯅꯥꯕꯤꯗꯦꯀꯣ, ꯀꯩꯁꯨꯝꯇ ꯅꯥꯕꯤꯗꯦ, ꯀꯞꯄꯤꯗꯦ ꯃꯆꯥ ꯊꯣꯏꯕꯤꯗꯤ꯫ ꯁꯣꯝꯗ, ꯁꯣꯝ, ꯁꯣꯝ, ꯁꯣꯝ꯫ ꯅꯥꯕꯤꯗꯦꯀꯣ꯫ ꯅꯤꯡꯉꯥꯏꯁꯨ ꯇꯧꯕꯤꯗꯦ ꯃꯆꯥ ꯊꯣꯏꯕꯤꯗꯤ, ꯃꯔꯝ ꯌꯥꯝ ꯃꯣꯛꯏ꯫ ꯇꯨꯝꯃꯨꯀꯣ ꯅꯨꯡꯉꯥꯏꯅ ꯅꯪ꯫ ꯑꯗꯨꯗꯤ ꯑꯃꯨꯛ ꯆꯠꯂꯁꯤꯅꯦ ꯌꯨꯝꯗ꯫ ꯅꯥꯕ꯭ꯔꯣ ꯍꯧꯖꯤꯛꯀꯤꯗꯨꯕꯣ? ꯅꯥꯕꯤꯗꯦꯗꯒ꯫ ꯃꯆꯥ ꯊꯣꯏꯕꯤꯗꯤ ꯅꯥꯕꯤꯗꯦꯗ꯫ ꯅꯥꯕꯤꯗꯦ꯫ ꯊꯧꯔꯣ, ꯊꯧꯔꯣ, ꯊꯧꯔꯣ꯫ ꯄꯨꯊꯣꯔꯣ, ꯄꯨꯊꯣꯔꯣ꯫ ꯊꯧꯔꯣ, ꯊꯧꯔꯣ꯫ ꯏꯁ, ꯌꯥꯝ ꯍꯩꯅꯦ, ꯏꯃꯥ꯫ ꯌꯥꯝ ꯍꯩꯅꯦ ꯃꯆꯥ ꯊꯣꯏꯕꯤꯁꯤꯗꯤ꯫ ꯏꯁ꯫ ꯋꯥꯎ꯫ ꯇꯤꯠ ꯇꯤꯠ, ꯇꯤꯠ ꯇꯤꯠ ꯈꯣꯡꯕ ꯌꯥꯗꯦꯀꯣ, ꯃꯔꯝ ꯂꯩꯇ꯭ꯔꯗꯤ꯫ ꯆꯤꯟꯅ ꯈꯣꯡꯕꯗꯤ ꯌꯥꯏꯁꯦ꯫ ꯁꯨꯃꯥꯏꯅ ꯈꯣꯡꯉꯤ, ꯇꯤꯠ ꯇꯤꯠ꯫ ꯑꯩ ꯏꯊꯟ ꯌꯥꯅꯤꯗ꯫ ꯌꯥꯅꯤꯌꯦ? ꯍꯪꯉꯛꯑꯦ, ꯍꯪꯉꯛꯑꯦ, ꯃꯥ ꯆꯥꯛ ꯂꯣꯏꯔꯕꯅ꯫ ꯁꯟ ꯁꯥꯔꯦꯀꯣ, ꯃꯆꯥ ꯊꯣꯏꯕꯤ꯫ ꯌꯥꯝ ꯀꯜꯂꯦ, ꯌꯥꯝ ꯀꯜꯂꯦ꯫ ꯂꯥꯎ, ꯃꯃꯥꯡꯂꯣꯝꯗ ꯆꯠꯄꯁꯨ ꯇꯝꯃꯣ ꯂꯥꯎ꯫ ꯃꯃꯥꯡꯂꯣꯝ ꯆꯠꯄꯁꯤ ꯃꯥ ꯍꯪꯉꯣꯏꯅ ꯆꯣꯡꯕꯩ ꯇꯥꯏꯞꯇꯅꯤ ꯃꯥ ꯆꯣꯡꯉꯤꯁꯦ꯫ ꯕ꯭ꯔꯨꯁ ꯂꯤ ꯃꯥꯟꯗ꯭ꯔꯦ, ꯕ꯭ꯔꯨꯁ ꯂꯤ꯫ ꯃꯃꯥꯏ ꯀꯛꯄ ꯈꯣꯠꯄꯁꯤ ꯃꯃꯥꯟ ꯊꯣꯛꯄ ꯑꯗꯨꯝ ꯀꯛꯄ ꯉꯝꯃꯦ ꯃꯥꯗꯤ꯫ ꯍꯜꯂꯣ, ꯃꯅꯤꯡꯗ ꯍꯟꯊꯕ ꯅꯠꯇꯕ, ꯃꯊꯛꯇ, ꯃꯊꯛꯇ, ꯂꯥꯎ꯫ Come on. ꯂꯥꯎ꯫ ꯍꯪꯉꯣꯏ ꯆꯣꯡꯕꯩ ꯇꯥꯏꯞ ꯆꯣꯡꯉꯅꯤ ꯍꯧꯖꯤꯛ ꯌꯦꯡꯉꯨꯀꯣ꯫ ꯌꯦꯡꯉꯨꯀꯣ, ꯆꯣꯡꯉꯅꯤ ꯌꯦꯡꯉꯨ꯫ ꯂꯥꯛꯑꯣ ꯍꯥꯏꯕ ꯃꯃꯥꯡꯗ ꯆꯣꯡꯉꯅꯤ ꯍꯧꯖꯤꯛ ꯌꯦꯡꯉꯨ꯫ ꯋꯥ꯫ ꯕꯥꯏ ꯕꯥꯏ꯫ ꯄꯄꯥ ꯆꯠꯂꯒꯦꯀꯣ꯫ ꯍꯣꯔꯦꯟ ꯍꯜꯂꯛꯄꯗ ꯑꯃꯨꯛ ꯊꯦꯡꯅꯔꯁꯤꯀꯣ꯫ ꯕꯥꯏ ꯕꯥꯏ꯫ ꯅꯤꯡꯉꯥꯏ ꯇꯧꯔꯝꯒꯅꯨꯀꯣ꯫ ꯌꯥꯝ ꯅꯨꯡꯉꯥꯏꯍꯦ꯫ ꯃꯃꯥ ꯁꯤ ꯇꯧꯔꯤꯁꯦ ꯀꯩꯅꯣ? ꯃꯆꯥ ꯊꯣꯏꯕꯤꯒꯤ ꯐꯤꯔꯣꯟ ꯆꯥꯗꯕ ꯃꯌꯥꯝꯁꯦ ꯅꯪꯒꯤ ꯇꯥꯐꯝꯁꯤꯡꯁꯤꯗ ꯌꯦꯞꯅꯕ ꯁꯦꯝꯗꯣꯛꯏꯕ ꯑꯗꯣ ꯁꯤꯗ꯫ ꯌꯥꯝ ꯅꯨꯡꯉꯥꯏꯍꯦ꯫ ꯄꯄꯥꯅ ꯏꯟꯕꯤꯕ꯫ ꯏꯆꯥ ꯊꯣꯏꯕꯤꯅ ꯇꯣꯡꯉ ꯅꯨꯡꯉꯥꯏꯕ꯫ ꯑꯦ, ꯋꯥꯎ꯫ ꯏꯁ, ꯏꯁ, ꯌꯥꯝ ꯊꯤ ꯅꯨꯡꯉꯥꯏꯔꯦꯅꯦ ꯉꯥꯊꯔ ꯂꯩꯁꯦ ꯃꯥꯅ꯫ ꯏꯜꯂꯀꯥꯟꯁꯤꯗ꯫ ꯌꯥ꯫ ꯅꯨꯡꯉꯥꯏꯈ꯭ꯔꯦꯗ ꯁꯤꯗꯤ꯫ ꯏꯃꯥꯏ, ꯄꯄꯥꯅ ꯏꯟꯕꯤꯕ꯫ ꯑꯣꯏ, ꯀꯔꯤꯗꯅꯣꯕ ꯅꯪ ꯅꯣꯛꯁꯜꯂꯛꯏꯗꯣ? ꯀꯔꯤꯗꯅꯣ? ꯑꯩ, ꯀꯔꯤꯅꯣ, ꯀꯔꯤꯅꯣ? ꯀꯔꯤꯅꯣ, ꯀꯔꯤꯅꯣ? ꯑꯣꯏ, ꯌꯥꯝ ꯅꯨꯡꯉꯥꯏꯖꯕꯤ꯫ ꯑꯦ, ꯌꯥꯝ ꯅꯨꯡꯉꯥꯏꯖꯔꯦ꯫ ꯃꯌꯥꯝ, ꯑꯩꯁꯨ ꯑꯣꯐꯤꯁ ꯍꯜꯂꯛꯑꯦ, ꯑꯣꯐꯤꯁꯇꯩ ꯍꯜꯂꯛꯑꯦ꯫ ꯑꯩꯅ ꯍꯦꯛ ꯑꯣꯐꯤꯁꯇꯩ ꯍꯜꯂꯛꯄ ꯑꯗꯣ ꯁꯤ ꯑꯉꯥꯡꯁꯤ ꯌꯦꯡꯉꯨ꯫ ꯑꯩ ꯅꯥꯀꯟꯁꯤꯗ ꯆꯣꯡꯁꯤꯜꯂ ꯑꯗꯨꯝ ꯇꯨꯝꯈ꯭ꯔꯦꯕ꯫ ꯃꯥꯁꯦ ꯍꯧꯖꯤꯛꯀꯥꯟ ꯁꯨꯃꯥꯏꯅ ꯑꯩꯅ ꯍꯜꯂꯛꯄ ꯇꯥꯏꯃꯤꯡꯁꯤꯗ ꯇꯨꯝꯃꯦꯅ ꯑꯃꯨꯛ ꯑꯍꯤꯡ ꯆꯨꯞꯄ ꯑꯗꯨꯝ ꯍꯧꯒꯠꯂ ꯂꯩꯕ꯫ ꯑꯗꯨꯅ ꯑꯩꯗꯤ ꯑꯃꯨꯛ ꯑꯣꯐꯤꯁ ꯆꯠꯂꯨꯔꯦ, ꯑꯣꯐꯤꯁ ꯆꯠꯄꯩ ꯋꯥꯔꯒ ꯄꯣꯊꯥꯒꯦ ꯇꯧꯔꯛꯄ ꯀꯥꯟꯁꯤꯗ ꯍꯣꯔꯦꯟ ꯄꯨꯡ 11, 12ꯗ ꯑꯍꯤꯡ ꯇꯨꯝꯒꯦꯅ ꯍꯦꯛ ꯇꯧꯔ ꯃꯥ ꯍꯧꯒꯠꯂꯛꯑꯅꯦꯕ꯫ ꯑꯗꯨꯅ ꯇꯨꯝꯕꯁꯦ ꯍꯧꯖꯤꯛꯀꯥꯟ ꯁꯦ ꯄꯦꯔꯦꯟꯁ ꯂꯣꯏꯅꯃꯛ ꯇꯧꯔꯝꯗꯧ ꯃꯥꯜꯂꯦ꯫ ꯑꯉꯥꯡ ꯁꯨꯃꯥꯏꯅ ꯑꯉꯥꯡꯒꯤ ꯁ꯭ꯇꯦꯖ, ꯁꯤꯒꯤ ꯁ꯭ꯇꯦꯖꯁꯤꯡꯁꯤꯗꯀꯣ ꯇꯨꯝꯐꯝ ꯆꯥꯐꯝ ꯑꯃ ꯈꯪꯗꯕ ꯑꯗꯨꯒꯤ ꯁ꯭ꯇꯦꯖꯇꯣ ꯑꯩꯉꯣꯟꯗꯁꯨ ꯍꯧꯖꯤꯛ ꯇꯧꯔꯤꯕ꯫ ꯑꯗꯨꯅ ꯚꯤꯗꯤꯑꯣꯁꯦ ꯑꯩꯅ ꯅꯝꯃꯒꯁꯨ ꯏꯗꯤꯠ ꯇꯧꯕꯁꯦ ꯑꯗꯨꯝ ꯐꯔꯛ ꯇꯥꯔ ꯂꯩꯕꯀꯣ ꯑꯩꯁꯦ꯫ ꯑꯗꯨꯅ ꯍꯟꯗꯛꯁꯦ ꯚꯤꯗꯤꯑꯣ ꯈꯔ ꯂꯠꯂꯦ꯫ ꯑꯗꯣ ꯃꯌꯥꯝꯅ ꯑꯩꯈꯣꯏꯒꯤ ꯚꯤꯗꯤꯑꯣꯁꯦ ꯌꯥꯝ ꯉꯥꯏꯕ ꯌꯥꯝ ꯋꯥꯏ ꯍꯥꯏꯕꯤꯔꯛꯄ ꯃꯌꯥꯝ, ꯑꯩ ꯉꯥꯏꯕ ꯋꯥꯗꯅꯕ ꯑꯩ ꯇꯣꯏꯅ ꯍꯥꯞꯀꯠꯅꯕ ꯍꯣꯠꯅꯖꯔꯛꯀꯦ꯫ ꯑꯗꯣ ꯃꯌꯥꯝꯅ ꯌꯥꯝ ꯅꯨꯡꯁꯤꯕꯤꯕꯗꯣ, ꯑꯗꯨ thank you so much ꯑꯗꯨꯒꯤꯗꯃꯛꯇ꯫ ꯑꯗꯣ ꯃꯃꯥꯡꯒꯤ ꯚꯤꯗꯤꯑꯣꯗꯣ ꯃꯌꯥꯝꯅ ꯅꯨꯡꯉꯥꯏꯌꯦꯅ ꯍꯥꯏꯕꯤꯔꯛꯄ, ꯑꯗꯩꯗꯤ ꯉꯁꯥꯏꯒꯤ ꯍꯣꯇꯦꯜꯁꯤꯡꯗꯣ, ꯀ꯭ꯂꯥꯁꯤꯛ ꯒ꯭ꯔꯥꯟꯗꯦꯒꯤ ꯑꯩꯅ ꯅꯝꯕꯗꯣ, ꯃꯊꯪꯗꯅ ꯑꯇꯣꯞꯄ ꯍꯣꯇꯦꯜꯁꯤꯡꯒꯤ ꯇꯧꯕꯤꯔꯛꯑꯣꯅ ꯑꯗꯨꯃꯥꯏꯅ ꯁꯖꯦꯁꯟ ꯇꯧꯕꯤꯔꯛꯄ, thank you so much. ꯑꯩꯁꯨ ꯁꯨꯝ ꯈꯜꯂꯤꯅꯦ, ꯑꯇꯣꯞꯄ ꯍꯣꯇꯦꯜꯁꯤꯡꯁꯨ ꯁꯨꯝ ꯑꯩꯅ ꯐꯖꯩꯌꯦꯅ, ꯑꯩꯅ ꯐꯖꯩ, ꯑꯩꯅ ꯐꯩ, ꯁꯤꯗꯤ ꯆꯪꯅꯤꯡꯉꯦ ꯈꯟꯕꯁꯤꯡꯗꯣ, ꯑꯗꯨꯗ ꯆꯪꯉ ꯆꯪꯉꯒ ꯑꯩꯁꯦ ꯁꯨꯝ ꯔꯦꯠꯁꯤꯡꯗꯣ ꯁꯨꯝ ꯑꯩ ꯇꯦꯁ ꯇꯧꯒꯦꯅ ꯈꯜꯂꯤꯅꯦ ꯃꯌꯥꯝ꯫ ꯑꯁꯤꯁꯦ ꯇꯧꯕ꯭ꯔꯥ ꯇꯧꯅꯨꯔꯥ ꯃꯌꯥꯝꯒꯤꯁꯨ ꯀꯃꯦꯟ ꯍꯥꯏꯕꯤꯔꯝꯃꯣ꯫ ꯍꯥꯏꯗꯤ ꯃꯌꯥꯝꯅ ꯀꯃꯦꯟꯇ ꯇꯧꯔꯛꯑꯣ ꯍꯥꯏꯔꯒꯗꯤ ꯑꯩꯉꯣꯟꯗ ꯍꯦꯟꯅ ꯃꯣꯇꯤꯚꯦꯁꯟ ꯐꯪꯉꯦꯕ, ꯍꯦꯟꯅ ꯇꯧꯒꯦ ꯍꯥꯏꯔꯒ ꯑꯩꯉꯣꯟꯗꯁꯨ ꯑꯦꯛꯁꯥꯏꯠꯃꯦꯟ ꯑꯃ ꯂꯩꯌꯦꯕ꯫ ꯑꯗꯨꯅ ꯀꯃꯦꯟꯇ ꯁꯣꯏꯗꯅ ꯍꯥꯏꯕꯤꯔꯝꯃꯣ ꯃꯌꯥꯝ꯫ ꯑꯗꯣ ꯉꯁꯤ ꯚꯤꯗꯤꯑꯣꯁꯤꯗꯤ ꯁꯥꯡꯕ ꯁꯥꯡꯗꯕ ꯑꯩ ꯃꯇꯥꯡ ꯁ꯭ꯋꯥꯏꯗ ꯑꯣꯏꯅ ꯂꯣꯏꯁꯤꯟꯖꯔꯒꯦ꯫ ꯃꯌꯥꯝꯅ ꯁꯞꯄꯣꯔꯠ ꯂꯦꯞꯇꯅ ꯇꯧꯕꯤꯔꯛꯄꯒꯤꯗꯃꯛꯇ thank you so much. ꯑꯗꯨꯒ ꯑꯩꯈꯣꯏꯒꯤ ꯆꯦꯅꯦꯜ ꯑꯁꯦ 1,08,000 ꯁꯕꯁꯀ꯭ꯔꯥꯏꯕꯔ ꯀ꯭ꯔꯣꯁ ꯇꯧꯔꯦ ꯍꯧꯖꯤꯛꯁꯦ꯫ ꯌꯥꯝ ꯍꯔꯥꯎꯋꯦ꯫ ꯍꯥꯟꯅ 6,000ꯗꯒꯤ ꯃꯆꯤ ꯂꯦꯡꯉꯝꯗꯕꯗꯣ ꯃꯌꯥꯝꯅ ꯁꯞꯄꯣꯔꯠ ꯇꯧꯕꯤꯔꯒꯀꯣ, 1,08,000 ꯌꯧꯍꯟꯕꯤꯕꯒꯤꯗꯃꯛꯇ thank you so much. ꯑꯗꯨꯗꯤ ꯃꯊꯪꯒꯤ ꯚꯤꯗꯤꯑꯣ ꯑꯃꯗ ꯑꯃꯨꯛ ꯊꯦꯡꯅꯔꯁꯤ꯫ ꯉꯁꯤꯗꯤ ꯕꯥꯏ ꯕꯥꯏ꯫ ꯑꯕꯦꯝꯃꯗ ꯇꯨꯝꯃꯤ꯫ ꯕꯥꯏ ꯕꯥꯏ꯫